ꯍꯣꯏꯗ ꯆꯠꯂꯨꯈꯤꯒꯦ ꯃꯥꯅ ꯌꯦꯡꯉꯛꯄꯗ ꯅꯨꯄꯤꯗꯣ ꯈꯔ ꯁꯥꯎꯔꯞ ꯇꯧꯅ ꯂꯩꯔꯝꯃꯤ ꯒꯥꯔꯤꯗꯣ ꯑꯃꯨꯛ ꯊꯧꯕ ꯍꯧꯏ ꯈꯔꯒ ꯋꯥꯔꯤ ꯁꯥꯈꯣ ꯌꯥꯗ꯭ꯔꯣ ꯈꯔ ꯉꯜꯂꯦ ꯍꯥꯏꯔꯨꯕꯩ ꯑꯣꯏꯔꯝꯅꯤꯅꯦ ꯌꯥꯝꯕꯨꯡꯅ ꯋꯥꯔꯤ ꯁꯥꯔꯒ ꯂꯩꯔꯤꯗꯣ ꯑꯗꯨꯒꯤ ꯅꯠꯇꯦ ꯁꯥꯎꯅꯨ ꯀꯨꯏꯅ ꯎꯅꯔꯨꯗ꯭ꯔꯦꯅ ꯇꯧꯕꯅꯤ ꯅꯪꯒ ꯀꯧꯅꯍꯟꯕ ꯌꯥꯏ ꯑꯗꯨꯗ ꯄꯨꯂꯤꯁꯀ ꯑꯣꯏꯁꯤꯟꯕꯗꯨꯗ ꯑꯃꯨꯛ ꯀꯥꯔꯟ ꯇꯥꯔꯛꯀꯗ꯭ꯔꯅ ꯇꯧꯕꯅꯤ ꯄꯥꯝꯖꯗꯦ ꯀꯧꯅꯕꯒ ꯌꯥꯔꯦꯗ ꯏꯁꯧꯒ ꯑꯝꯇ ꯇꯧꯕꯤꯈꯤꯅꯨ ꯌꯧꯒꯗꯧꯔꯦ ꯀ꯭ꯂꯥꯁ ꯄꯨꯡ ꯆꯞ ꯆꯥꯅꯅꯦ ꯍꯧꯁꯨ ꯍꯧꯔꯝꯃꯣꯏ ꯑꯗꯨ ꯑꯣꯏꯔꯁꯨ ꯉꯟꯅ ꯆꯠꯄ ꯌꯥꯏ ꯀꯩꯅꯣ ꯌꯥꯔꯦꯀꯣ ꯀ꯭ꯂꯥꯁꯁꯨ ꯇꯧꯈꯤꯔꯣꯏ ꯍꯥꯏꯌꯦ ꯀꯔꯤꯗꯅꯣ ꯅꯪꯅ ꯌꯥꯎꯔꯤꯕ ꯊꯋꯥꯏꯁꯤꯅ ꯑꯗꯨꯒ ꯇꯥꯗꯦ ꯒꯥꯔꯤ ꯈꯥꯝꯕꯒ ꯀꯨꯝꯊꯔꯝꯃꯤ ꯍꯧꯖꯤꯛꯇ ꯏꯁꯧ ꯂꯥꯡꯂꯝꯕꯗꯣ ꯃꯤ ꯍꯨꯞꯆꯤꯟꯗꯨꯅ ꯂꯩꯕꯗꯨ ꯎꯕꯗ ꯑꯃꯨꯛ ꯆꯪꯂꯝꯃꯤ ꯅꯨꯡꯁꯤꯅ ꯑꯦꯜꯕꯝꯒꯨꯝꯕ ꯗꯥ ꯍꯦꯝꯕꯅꯤ ꯌꯥꯝ ꯐꯖꯩꯅ ꯃꯥꯗꯤ ꯑꯥꯏ ꯑꯁꯤ ꯉꯥꯡꯁꯤ ꯅꯨꯄꯥꯁꯤꯗꯒ ꯌꯦꯡꯉꯤ ꯃꯥꯜꯂꯤꯅꯦ ꯃꯁꯤ ꯇꯧꯒꯤꯌꯨꯀꯣ ꯌꯥꯝ ꯏꯔꯥꯡ ꯄꯥꯝꯃꯗꯦ ꯅꯨꯄꯤ ꯃꯆꯥ ꯃꯌꯥꯝ ꯃꯔꯛꯇꯨꯗ ꯑꯦꯜꯕꯝ ꯀꯨꯝꯂꯨꯔꯕꯅꯤ ꯍꯥꯏꯕꯒꯤ ꯃꯇꯥꯒꯨꯝ ꯍꯦꯝꯕ ꯑꯃꯨꯛꯀ ꯍꯦꯟꯅ ꯐꯖꯕ ꯁꯥꯔꯝꯃꯤ ꯅꯨꯄꯤ ꯃꯌꯥꯝꯁꯨ ꯃꯥ ꯎꯕꯗ ꯈꯠꯄ ꯍꯦꯜꯂꯝꯃꯤ ꯔꯥꯖꯅ ꯁꯤꯗꯤ ꯐꯤꯜꯝ ꯀꯨꯝꯕꯤ ꯂꯩꯅꯥꯅꯤꯅꯦ ꯐꯖꯩꯅꯦ ꯅꯨꯡꯁꯤ ꯔꯥꯖ ꯎꯔꯗꯨꯅ ꯍꯅꯨꯕꯁꯦ ꯃꯌꯨꯝ ꯍꯟꯒꯦ ꯂꯩꯇꯗꯅ ꯅꯨꯄꯤꯒ ꯌꯦꯡꯉꯗꯅ ꯍꯦꯝꯕꯗ ꯉꯥꯎꯔꯤꯅꯤꯅꯦ ꯈꯪꯅꯤꯕ ꯏꯁꯩ ꯌꯦꯡꯕ ꯀꯥꯏ ꯂꯥꯏꯔꯤꯛ ꯇꯞ ꯇꯥꯡꯈꯩ ꯂꯩꯔꯒ ꯄꯤꯁꯤꯜꯂ ꯄꯥꯍꯟꯒꯦꯕ ꯅꯨꯡꯁꯤ ꯔꯥꯖꯀꯤ ꯃꯅꯥꯛ ꯆꯪꯁꯤꯜꯂꯒ ꯌꯥꯝꯕꯨꯡ ꯍꯜꯂꯣꯗꯅ ꯅꯨꯄꯤꯁꯦ ꯌꯦꯡꯉꯤꯔꯣ ꯍꯣꯏ ꯅꯨꯄꯤ ꯑꯃ ꯌꯦꯡꯉꯤꯕ ꯌꯦꯡꯉꯨ ꯌꯦꯡꯉꯨ ꯑꯔꯤꯕꯗꯨꯗ ꯁꯨꯝ ꯈꯟꯗꯧ ꯁꯔꯨꯛꯅꯦ ꯑꯅꯧꯕ ꯑꯃ ꯌꯦꯡꯁꯤꯟꯕ ꯀꯥꯏꯗꯦ ꯌꯥꯔꯦ ꯀ꯭ꯂꯥꯁ ꯆꯪꯉꯨ ꯊꯦꯡꯉꯦ ꯍꯥꯏꯈꯤꯗꯥꯏ ꯁꯤꯗ ꯀꯩꯗꯧꯒꯦ ꯍꯥꯏꯕꯅꯣ ꯁꯥꯎꯕ꯭ꯔꯥ ꯀꯩꯅꯣꯅꯦ ꯆꯪꯉꯣ ꯍꯥꯏꯁꯦ ꯀꯅꯥꯗꯅꯣ ꯍꯣꯏꯍꯦ ꯆꯪꯉꯦ ꯍꯅꯨꯕ ꯍꯣꯏ ꯍꯅꯨꯕꯅꯤ ꯀꯔꯤ ꯈꯜꯂꯨꯔꯕꯅꯣ ꯈꯪꯗꯦ ꯃꯌꯨꯝꯗ ꯅꯤꯡꯊꯤꯖꯅ ꯍꯟꯕ ꯌꯥꯔꯕꯗꯣ ꯒꯦꯠꯀꯤ ꯍꯦꯛ ꯃꯥꯌꯣꯛꯅꯅ ꯒꯥꯔꯤꯗꯨ ꯐꯨꯜ ꯁ꯭ꯇꯦꯟ ꯇꯧꯗꯨꯅ ꯈꯝꯃꯝꯃꯤ ꯑꯦꯜꯕꯝ ꯈꯔ ꯀꯨꯝꯃꯕꯅꯤ ꯅꯨꯄꯤ ꯇꯝꯕ ꯃꯐꯝꯗ ꯂꯥꯛꯑꯕꯅꯤ ꯍꯥꯏꯗꯨꯅ ꯇꯧꯔꯤꯕꯅꯤꯅꯦ ꯁꯤ ꯅꯨꯄꯥꯁꯦ ꯍꯣꯏꯅꯦ ꯑꯩꯕꯨꯗꯤ ꯐꯥꯎꯗꯦꯅꯦ ꯑꯗꯨꯕꯨ ꯑꯐꯥꯎꯕ ꯃꯈꯣꯏꯗꯤ ꯈꯔ ꯂꯦꯝꯅ ꯂꯩꯕ ꯌꯥꯏꯗꯅ ꯃꯃꯤꯠꯅꯦꯟ ꯇꯧꯔꯤꯁꯤꯅ ꯀꯣꯔꯣꯏ ꯀꯣꯏꯈꯩ ꯍꯦꯛ ꯌꯦꯡꯉꯗꯅ ꯂꯩꯀꯣꯏ ꯍꯥꯏꯗꯣ ꯃꯁꯤ ꯁꯣꯏ ꯑꯣꯏꯔꯝꯃꯤ ꯃꯈꯣꯏꯁꯤꯡꯁꯤ ꯎꯕꯗꯅꯦ ꯄꯥꯈꯪ ꯐꯝꯕꯨ ꯊꯥꯗꯣꯛꯄꯤꯔꯁꯤꯔ ꯈꯪꯗꯦꯗ ꯏꯔꯦꯝ ꯂꯦꯝꯅ ꯅꯨꯄꯥ ꯑꯃ ꯑꯣꯏꯅ ꯅꯥꯍꯣꯡ ꯑꯃ ꯇꯧꯔꯒ ꯆꯥ ꯄꯨꯕꯗꯨꯅ ꯍꯦꯟꯅ ꯄꯛꯆꯗꯧ ꯃꯥꯜꯂꯤ ꯃꯊꯟꯇ ꯉꯥꯡꯗꯨꯅ ꯂꯩꯕꯗꯨ ꯄꯦꯟꯗ꯭ꯔ ꯃꯥꯜꯂꯤ ꯃꯉꯛꯇꯣ ꯑꯃꯨꯛ ꯊꯥꯡꯒꯠꯇꯨꯅ ꯅꯨꯄꯤꯗꯨ ꯊꯣꯔꯛꯄ꯭ꯔꯥ ꯌꯦꯡꯉꯝꯃꯤ ꯊꯣꯔꯛꯇꯕꯗꯨꯗ ꯑꯅꯛꯄ ꯗꯨꯀꯥꯟꯗꯨ ꯆꯪꯉꯛꯏ ꯏꯕꯨꯡꯉꯣ ꯀꯩ ꯂꯧꯁꯤꯒꯦ ꯆꯨꯔꯨꯞ ꯂꯧꯒꯗ꯭ꯔꯥ ꯃꯩꯈꯨꯗꯤ ꯇꯧꯗꯦ ꯇꯥꯃꯣ ꯈꯔꯒ ꯆꯥꯛꯂꯤꯉꯩ ꯑꯃꯨꯛꯀ ꯍꯦꯟꯅ ꯆꯥꯛꯄ ꯇꯥꯔꯦ ꯑꯌꯤꯡꯕ ꯑꯝꯇ ꯂꯧꯒꯦꯅ ꯇꯧꯕꯅꯤ ꯀꯩ ꯂꯧꯁꯤꯒꯦ ꯐ꯭ꯔꯨꯇꯤ ꯑꯌꯤꯡꯕꯗꯣ ꯑꯣꯏꯅ ꯑꯝꯇ ꯄꯤꯕꯤꯌꯨ ꯈ꯭ꯋꯥꯏ ꯏꯪꯕ ꯈꯜꯂꯒ ꯀꯣꯛꯀꯨꯝꯕꯗꯤ ꯑꯃꯨꯛ ꯀꯌꯥ ꯀꯩꯗꯧꯗꯦ ꯁꯦ ꯁꯤꯗ ꯂꯩꯔꯤꯁꯦ ꯏꯕꯨꯡꯉꯣ ꯇꯥꯃꯣ ꯆꯤꯞꯁ ꯈꯔꯒ ꯂꯧꯈꯤꯒꯦ ꯑꯉꯥꯡꯅ ꯆꯥꯅꯕ ꯂꯧ ꯀꯣꯂꯦꯖ ꯃꯅꯨꯡꯗ ꯐꯤꯜꯝꯔ ꯑꯦꯜꯕꯝꯅ ꯈꯪꯗꯕ ꯃꯅꯝꯂꯤꯁꯤꯅ ꯂꯣꯏꯒꯗꯕ ꯀꯌꯥꯝ ꯋꯥꯠꯂꯤꯖꯥꯠꯅꯣ ꯈꯪꯗꯦꯅꯦ ꯏꯕꯨꯡꯉꯣ ꯉꯔꯥꯡꯗꯤ ꯁꯨꯝ ꯀꯥꯟꯗ ꯊꯥꯗꯣꯏ ꯍꯥꯏꯗꯨꯅ ꯀꯨꯝꯕ ꯑꯣꯏꯔ ꯃꯥꯜꯂꯦ ꯂꯥꯛꯑꯝꯕꯅꯤ ꯃꯥꯗꯤꯅꯦ ꯁꯨꯇꯤꯡ ꯑꯣꯏꯕꯗꯨꯒꯤ ꯑꯦꯛꯇꯤꯡ ꯇꯧꯔꯤꯖꯥꯠꯅꯤ ꯋꯥꯟꯊꯔꯛꯄ ꯁꯥꯕ ꯃꯇꯥꯡꯗꯣ ꯅꯤꯄꯥ ꯃꯆꯥ ꯑꯃꯅ ꯐꯤꯜꯝꯅꯤ ꯈꯪꯗꯕꯒꯤ ꯆꯦꯟꯁꯤꯟꯗꯨꯅ ꯍꯧꯒꯠꯂꯤꯅꯤꯅꯦ ꯐꯖꯔꯤꯅꯦ ꯑꯗꯨꯗꯤ ꯏꯔꯥꯡ ꯊꯣꯛꯇ꯭ꯔꯣ ꯊꯣꯛꯇꯦꯗ ꯑꯗꯨꯝ ꯁꯨꯇꯤꯡꯅꯤ ꯈꯪꯕꯗꯒꯤ ꯃꯈꯣꯏꯁꯨ ꯁꯥꯎꯕꯒꯤ ꯃꯍꯨꯠꯇ ꯑꯣꯏꯅ ꯄꯨꯟꯅ ꯅꯣꯛꯑꯝꯃꯤ ꯄꯩꯁꯥꯁꯤ ꯂꯩꯖꯔꯦ ꯇꯥꯃꯣ ꯏꯕꯨꯡꯉꯣꯗꯤ ꯀꯩ ꯂꯝꯗꯩꯅꯣ ꯁꯤꯗ ꯅꯆꯜꯒ ꯇꯝꯕ꯭ꯔꯣ ꯍꯣꯏ ꯑꯗꯨꯝꯕ ꯑꯃ ꯇꯝꯃꯦ ꯇꯥꯃꯣ ꯑꯩꯕꯨꯗꯤ ꯎꯔꯤꯄꯣꯛꯇꯩꯅꯤ ꯈꯔ ꯁꯦꯟꯅꯧ ꯅꯆꯜ ꯇꯝꯕ ꯑꯣꯏꯔꯒꯅ ꯃꯈꯣꯏꯁꯤꯗ ꯇꯝꯕꯈꯩꯁꯦ ꯑꯩꯁꯨ ꯎꯕ ꯌꯥꯎꯔꯤꯅꯤ ꯅꯨꯄꯥ ꯃꯆꯥ ꯃꯈꯣꯏ ꯂꯥꯛꯑꯅꯤ ꯄꯤꯛꯑꯞ ꯇꯧꯔꯅꯤ ꯑꯗꯩ ꯍꯜꯂꯝꯗꯥꯏꯗ ꯑꯃꯨꯛ ꯊꯤꯜꯂꯝꯗꯣꯏꯅꯤ ꯅꯨꯄꯥꯗꯨꯒꯤ ꯋꯥꯍꯩꯗꯨꯗ ꯔꯥꯖ ꯋꯥꯈꯜꯗ ꯈꯜꯂꯤ ꯍꯩꯁ ꯁꯤꯗꯤ ꯇꯧꯔꯝꯕ ꯇꯥꯔꯦ ꯅꯨꯡꯁꯤꯁꯤ ꯑꯗꯨꯝꯅ ꯇꯧꯔꯛꯄ ꯌꯥꯕ ꯅꯠꯇꯦ ꯈꯔ ꯀꯨꯞꯅ ꯁꯦꯟꯅꯗꯕ ꯌꯥꯗ꯭ꯔꯦ ꯇꯥꯃꯣ ꯑꯩꯁꯨ ꯈꯔ ꯁꯦꯟꯅꯔꯒꯦꯅ ꯂꯦꯞꯄꯤ ꯑꯉꯥꯡ ꯃꯆꯥ ꯍꯥꯏꯁꯤꯗꯤ ꯑꯔꯦꯞꯄ ꯋꯥꯈꯜ ꯂꯩꯇꯦ ꯆꯦꯟꯊꯔꯤꯕ ꯏꯆꯦꯜꯗꯣ ꯂꯝꯕꯤ ꯆꯨꯝꯃꯗꯤ ꯃꯈꯣꯏꯁꯨ ꯃꯥꯡꯖꯔꯣꯏꯗꯣꯏꯅꯤ ꯃꯥꯅꯤ ꯏꯕꯨꯡꯉꯣ ꯏꯕꯨꯡꯉꯣꯗꯤ ꯋꯥꯔꯤ ꯁꯥꯕꯕꯨ ꯐꯅ ꯅꯨꯡꯉꯥꯏꯅꯦ ꯏꯅꯥꯎꯗꯤ ꯀꯩ ꯍꯣꯠꯅꯔꯤꯕ ꯌꯦꯟ ꯈꯔ ꯂꯣꯏꯔꯤ ꯍꯥꯏꯇꯥꯏ ꯇꯥꯃꯣ ꯁꯦꯠꯂꯤꯕ ꯐꯤꯔꯣꯜꯗꯨꯗꯤ ꯌꯦꯟ ꯂꯣꯏꯕ ꯃꯤꯒꯤ ꯃꯥꯟꯗꯦꯀꯣ ꯏꯍꯦ ꯑꯩꯁꯦ ꯉꯥꯡ ꯂꯩꯔꯦ ꯁꯦ ꯅꯪꯒꯤ ꯍꯟꯗꯧꯕ ꯄꯩꯁꯥꯗꯨꯅꯤ
Yani tamo. Toyne hek chang'o. Kauna ngangnara loiri. Nokfet tawramlaga fruity do hangdoktuna tha'ame. Khara inglira khangde gari seat to da tongduna achanba marupta call tawsilame. Amaduso pairakpana halame. Nang tawrpa yam phare. Pabungga wari sarambane. Aigi passport lawthokpai matangda hairame. Ai chatlanoi. Khangnarakdoi saruk nangoina chatnaba haibada yanare. Adogidi kaideda interview do makoina hangchit tawsina hairi. Police verification ye question chen badode araibo igadoini. As adobudi khangi. Nakoi ahalgi sangado aigi thabakkisu khara tawbini haine. Hoi. Ado IGP gate mamangda lei. Anoba pamba nupiga leiraba aisibo. Leite seran turan nupi barta tawri. Akhoi nungsi lumba chatliro. Namai kaigira. Kaigira. Akhoi nungsi kaidi kaino. Nangnasu yam haibaduda haibani. Haiba haidro. Akhoi nungsi haina. Narul isu suda khai. Akhoi haibasu thokte. Akhoi kaina. Wari sidi aina lan bata hanbai mongnine. Natadi kaino. Nungsi ka kayo. Akhoi do hapakano. Hoida. Adubu nang masanglibo. Kamay to buno. Album kumba himbado laibagi nupi mayamne fitin day hena kali. Aduna masu yawra na yengmani. Yaudi. Tawro. Honabiyo. Angambani. Lyrics paba hore phone amta lebigi na kali. Horen dum laidar. Nangang da irang tawge hairaba. Natteda magi class tawzana takpado recording tawhange tawba. Aduga halaga amuk taba yaidana. Phaisai yamdi chatlise. Yarese. Nene hoidi. Kakana chak ili kharadi pharida. Madam kharadi sumain lizardi phadawni. Laikinida yam wale. Kaigi leiruidoino. Ibo. Aidi ko hati se nupi miss tawdi. Ex oirasu. Nang oina miss tawi. Shi mafamse. Nanai aisune nangbu uningini. Parise. Ai nga kamuk thamke. Kona muk tawrke ko. Pani thamjarage. Phone thamkibaga nupido gate mayada atopa nupiga bag siyandabi thoraktuna leirambado ubada gari la ilakte khangde chenchat hekta changi. Nungsina anuba. Aina du ko haibro. Pabung da nang na kai kawi. Aduna pabung chawina ko na haiba natraba. Kaideno class yawana haraga changkiba natra. Chai chagiraba. Imanabi mayoksilei adugi ngaiba thorakpani. Oh, yambung de idan silaga natomta hawba chadui tawri oire. Aigi nate se nangini nakhoi chamino. Ai gari khamise asida sungairamdoini ko. Yambung wanida. Waroi se asida tawri mayam se mityam nai ko. Hainingli do nakanda leiba magi mamanabido makhoi aniga lepmine khangda khai phone metpadudani. Nupisu gyan taraduna. Adudi akhoi changage. Sida sumli pase nungaitre. Ma changjara asani. Mamanabiduna. Nungai gadrane. Ai sumli pa wariba. Se class tawdri faune si jaro. Changage. Asumna nungsido changkre. Chami ko ngangse. Magi mongsida aina fatana khalurisi yamlali. Mabu miyamo inabadi ay shoida na sembini. Tanjaduda Lakshmi do muk thengnare. Yambo, ngasi su college ta yam thajadana la amina. Ai di nang lakbo hodre. Laptak na yambong manba oiramadi phanida na khalaga changakpani. Oi soirame. Class kam ta letrabo nangbo. Akhoi semester gidi hausikan phasina class tawdri. Oh. Kaino chega sauna kibadagi somdoina tarabo yambo. Somdaidi. Akhoi college la idana adunida. Noi chega iga saunaraga lakpalaktabaga kashumari leina dreda. Yambo saudi sauno ai wakrange yagadra. Ra sainingdana. Hango. Chena yambungi mapamda saukrise. Dana mapam khuding chegi maramda mi khudingi sandu ena haine.
ꯋꯥꯍꯩꯗꯨꯗ ꯔꯥꯖ ꯁꯥꯎꯔꯞꯅ ꯀꯩ ꯋꯥ ꯁꯟꯗꯣꯛꯄꯅꯣ ꯍꯥꯏꯁꯦ? ꯁꯅꯥ ꯚꯣꯠ ꯂꯦꯞꯇꯧꯔꯤ, ꯈꯔ ꯊꯥꯗꯧ ꯍꯥꯏꯅ ꯁꯟꯗꯣꯛꯄ ꯅꯠꯇꯕ ꯑꯇꯣꯞꯄ ꯑꯝꯇ ꯁꯟꯗꯣꯛꯄ ꯂꯩꯇꯦ. ꯑꯗꯨꯐꯥꯎ ꯂꯦꯝꯕꯤꯁꯅ ꯍꯥꯏꯌꯨ ꯁꯅꯥ ꯈꯛ ꯍꯥꯏꯔꯝꯃꯦ ꯍꯥꯏꯕꯒꯤ ꯏꯕꯥꯅꯤ ꯁꯥꯎꯅꯕꯁꯨ ꯌꯥꯎꯈ꯭ꯔꯦ. ꯃꯥꯒꯤ ꯃꯔꯝꯗ ꯑꯗꯨ ꯅꯠꯇꯕ ꯑꯇꯣꯞꯄ ꯍꯥꯏꯗꯤ ꯅꯨꯄꯥ ꯌꯥꯝ ꯄꯥꯝꯃꯤ ꯑꯗꯨꯃꯥꯏꯅ ꯍꯥꯏꯌꯦꯅ ꯁꯟꯗꯣꯛꯏ ꯍꯥꯏꯌꯦꯅ ꯑꯩꯉꯣꯟꯗ ꯍꯥꯏꯔꯛꯄꯩ ꯋꯥꯅꯤ. ꯁꯥꯎꯔꯝꯗꯕ ꯑꯩꯁꯦ ꯅꯝꯗꯅ ꯁꯥꯎꯍꯟꯗꯧꯔꯦ. ꯍꯣꯏ, ꯅꯈꯣꯏ ꯆꯦꯗ ꯉꯁꯤꯗꯤ ꯌꯥꯝꯕꯨꯡꯒ ꯊꯦꯡꯅꯩ ꯍꯥꯏꯅ ꯄꯥꯎ ꯇꯝꯃꯨ. ꯃꯗꯨꯗ ꯅꯠꯇꯦ, ꯃꯥꯗꯤ ꯅꯨꯄꯥ ꯄꯥꯝꯕꯤꯅꯤ, ꯑꯗꯨꯁꯨ ꯑꯩ ꯅꯠꯇꯕ ꯑꯇꯣꯞꯄ, ꯑꯗꯨꯅ ꯂꯥꯞꯅꯈꯤꯕꯅꯦ ꯍꯥꯏꯅ. ꯌꯥꯝꯕꯣꯡ, ꯌꯥꯝꯗꯤ ꯊꯥꯖꯗꯦ. ꯅꯣꯏꯅ ꯉꯛꯂꯤꯕ ꯑꯗꯨꯃꯥꯏꯅ ꯑꯩ ꯏꯁꯥ ꯏꯊꯟꯇꯅ ꯂꯣꯏꯅꯥꯏꯗꯕ ꯋꯥꯍꯪ ꯀꯌꯥꯅꯤ ꯍꯪꯖꯔꯤꯕ, ꯑꯗꯨꯁꯨ ꯄꯥꯎꯈꯨꯝ ꯐꯪꯗꯦ. ꯐꯪꯗ꯭ꯔꯁꯨ ꯇꯣꯛꯑꯁꯅꯨ ꯌꯥꯔꯦ. ꯁꯥꯎꯅꯨꯀꯣ ꯌꯥꯝꯕꯣꯡ. ꯁꯥꯎꯗꯦꯗ, ꯅꯪꯅ ꯆꯦꯒ ꯋꯥꯔꯤ ꯌꯥꯝ ꯁꯥꯟꯅꯔ ꯃꯥꯜꯂꯦ. ꯃꯥꯅ ꯀꯣꯏꯔꯤꯕ ꯅꯨꯄꯥꯗꯨꯕꯨ ꯀꯩ ꯂꯝꯗꯩꯅꯣ ꯈꯪꯕ꯭ꯔꯣ? ꯃꯁꯛꯇꯤ ꯑꯩꯁꯨ ꯈꯪꯉꯤ. ꯀꯛꯆꯤꯡꯗꯒꯤꯅꯦꯅ ꯍꯥꯏꯌꯦ. ꯑꯩꯗꯤ ꯁ꯭ꯋꯥꯏ ꯑꯅꯛꯄꯗ ꯂꯩꯕꯒ ꯃꯥꯜꯂꯦ, ꯁꯛꯇꯥꯗꯨꯒ. ꯃꯈꯣꯏ ꯃꯔꯤꯃꯇ ꯁꯤꯡꯖꯃꯩꯗ ꯂꯩ ꯍꯥꯏ, ꯑꯗꯨꯒꯤ ꯆꯠꯊꯣꯛ ꯆꯠꯁꯤꯟꯗꯤ ꯀꯩꯁꯨ ꯋꯥꯗ ꯃꯥꯜꯂꯦ. ꯅꯪꯗꯤ ꯌꯥꯝ ꯈꯪꯉꯤꯅ. ꯑꯩꯈꯣꯏ ꯆꯦꯒꯤ ꯋꯥꯔꯤ ꯉꯥꯛꯇꯅꯤ ꯃꯌꯥꯝꯅ ꯁꯥꯔꯤꯁꯦ, ꯑꯁꯨꯛ ꯐꯕ ꯌꯥꯝꯕꯨꯡꯁꯦ ꯇꯣꯛꯑꯒ ꯃꯥꯒ ꯆꯍꯤ ꯃꯥꯟꯅꯕ ꯑꯃ ꯀꯣꯏ ꯍꯥꯏꯕꯒꯤ. ꯅꯣꯏꯅ ꯅꯕꯨꯡ ꯑꯩꯒꯤꯗꯃꯛ ꯅꯨꯡꯉꯥꯏꯇꯦ ꯍꯥꯏꯕꯗꯣ ꯋꯥꯍꯩꯗꯨꯅ ꯄꯦꯜꯂꯤ. ꯑꯗꯨꯕꯨ ꯅꯈꯣꯏ ꯆꯦꯗꯨꯗꯤ ꯂꯥꯏꯔꯤꯛ ꯈꯔ ꯇꯝꯁꯤꯜꯂꯨꯒꯨꯝꯁꯨ ꯇꯧ, ꯍꯌꯦꯡꯋꯥꯏ ꯊꯕꯛꯁꯨ ꯐꯪꯍꯧꯗꯒꯨꯝ ꯋꯥꯗꯧꯔꯤꯗ. ꯌꯥꯝꯕꯨꯡ, ꯐꯠꯅ ꯑꯗꯨꯝ ꯌꯦꯡꯕ ꯅꯨꯡꯉꯥꯏꯅꯤ. ꯀꯛꯆꯤꯡ ꯅꯨꯄꯥꯅꯦ ꯍꯥꯏꯗꯥꯏ, ꯃꯥꯁꯇꯔ ꯂꯣꯏꯔꯒ ꯃꯌꯨꯝ ꯄꯥꯜꯂꯣ ꯍꯥꯏꯌꯨ. ꯑꯗꯨꯒꯅꯦ, how many ꯀ꯭ꯋꯥꯃ ꯇꯞꯁ which type of ꯆꯨꯔꯨꯞ ꯂꯩꯕꯤꯗꯣꯏꯅꯣ ꯍꯥꯏꯅ ꯍꯪꯉꯣꯌꯨ. ꯌꯥꯝꯕꯨꯡꯁꯦ ꯐꯥꯒꯤꯁꯨ ꯇꯧꯕ ꯌꯥꯝ ꯍꯩꯔꯝꯃꯦ. ꯃꯇꯥꯡꯅꯅꯤ. ꯅꯪ ꯁꯤꯗꯩꯗꯤ ꯑꯩ ꯈꯔ ꯇꯣꯏꯅ ꯎꯕ ꯇꯥꯔꯦ. ꯑꯩꯈꯣꯏ ꯅꯨꯡꯁꯤ ꯁꯦꯟꯅꯕꯒꯤ ꯑꯩꯗꯤ ꯇꯣꯏꯅ ꯂꯥꯛꯇꯧꯔꯤ. ꯑꯣ, ꯅꯨꯡꯁꯤ ꯀꯧꯕ꯭ꯔꯣ? ꯍꯟꯗꯛꯇ ꯅꯧꯅ ꯇꯝꯕꯅꯤ. how many ꯀ꯭ꯋꯥꯃ ꯇꯞꯁꯀ ꯃꯥꯒꯗꯤ ꯈꯔ ꯈꯦꯠꯅꯔꯅꯤ, ꯑꯗꯨꯅꯅꯤ ꯑꯩꯅ ꯀꯨꯞꯅ ꯁꯦꯟꯅꯗꯣꯏꯁꯦ. ꯍꯣꯏ ꯌꯥꯝꯕꯨꯡ, ꯑꯩꯁꯨ ꯆꯦꯒꯤ ꯋꯥꯔꯤ ꯈꯪꯗꯣꯔꯛꯀꯦ, ꯃꯥꯅ ꯀꯩꯒꯤ ꯂꯥꯟꯅ ꯂꯧꯔꯤꯅꯣꯅ ꯍꯥꯏꯕꯗꯣ. ꯃꯥꯏ ꯃꯅꯥꯎꯄꯤ ꯁꯛ ꯐꯖꯕꯤ ꯑꯃ ꯂꯩꯕꯗꯣ, ꯃꯤꯡꯗꯤ ꯄꯜꯂꯔꯣꯏ, ꯃꯗꯨꯅ ꯋꯥꯊꯤ ꯈꯔꯁꯨ ꯉꯥꯡꯉꯦꯅ ꯇꯥꯏ. ꯇꯧꯖꯁꯅꯨ, ꯀꯨꯆꯨ ꯃꯥꯟꯅꯕ ꯉꯥꯛꯇ ꯑꯣꯏꯅ ꯇꯧꯏ. ꯀ꯭ꯂꯥꯁ ꯇꯧꯗ꯭ꯔꯖꯥꯠꯂꯅꯦ ꯁꯤ ꯉꯥꯡꯁꯤꯅ? ꯑꯆꯥꯄꯣꯠ ꯃꯌꯨꯝꯁꯤꯒ ꯑꯣꯖꯥꯅ ꯇꯥꯟꯊꯣꯔꯛꯑꯖꯥꯠꯂꯥ? ꯌꯥꯝꯕꯣꯡ, ꯑꯗꯨꯗꯤ ꯑꯩꯁꯨ ꯆꯪꯉꯒꯦ, ꯀꯣꯟꯅ ꯑꯃꯨꯛ ꯊꯦꯡꯅꯕꯗ ꯀꯧꯅꯁꯤꯀꯣ. ꯍꯣꯏ. ꯅꯨꯄꯤꯗꯨ ꯍꯣꯕꯤ ꯍꯣꯕꯤ ꯊꯣꯔꯛꯄꯗ ꯀꯔꯤ ꯇꯧꯔꯕꯅꯣ ꯍꯥꯏꯅ ꯃꯁꯥꯗꯨ ꯂꯥꯡꯇꯛꯅꯕ ꯐꯥꯎꯔꯝꯃꯤ. ꯅꯥꯀꯜꯗ ꯂꯩꯕ ꯅꯨꯄꯥꯅ ꯂꯛꯅꯕꯗꯨ ꯎꯔꯨꯗꯦ, ꯃꯥꯒꯤ ꯃꯅꯥꯛ ꯇꯝꯅ ꯂꯥꯛꯂꯝꯃꯤ. ꯌꯥꯝꯕꯣꯡ, ꯌꯨꯝꯗ ꯍꯜꯂꯁꯤ, ꯀ꯭ꯂꯥꯁ ꯇꯧꯔꯔꯣꯏꯅ ꯍꯥꯏ. ꯑꯊꯦꯡꯕꯩꯗꯨꯁꯨ ꯊꯥꯖꯗꯦ ꯍꯥꯏ. ꯑꯣꯖꯥꯈꯩꯗꯣ ꯃꯁꯤꯡ ꯁꯨꯗꯦ ꯍꯥꯏꯌꯦꯕ ꯉꯁꯤꯗꯤ. ꯌꯥꯔꯗ꯭ꯔꯅꯦ? ꯌꯥꯔꯅꯤꯌꯦ. ꯅꯪꯒꯤꯁꯦ ꯃꯤꯒ ꯈꯠꯅꯔꯛꯄ ꯅꯠꯇꯦꯀꯣ? ꯑꯁꯦꯡꯕ ꯍꯥꯏꯌꯨ, ꯀꯩꯒꯤꯅꯣ? ꯑꯩꯅ ꯆꯥꯎꯅ ꯄꯤꯔꯝꯕ ꯈꯥꯎ ꯃꯌꯨꯝꯁꯤꯒ ꯊꯣꯔꯛꯏꯁꯦ ꯑꯩꯅ ꯂꯩ ꯍꯥꯏꯕꯒꯤꯔꯕ? ꯌꯥꯝꯕꯨꯡꯅ ꯂꯩ ꯍꯥꯏꯕꯒꯤ ꯄꯨꯔꯛꯏꯅꯤ. ꯄꯩꯁꯥꯕꯨ ꯎꯗ ꯋꯥꯗ ꯄꯥꯟꯕ꯭ꯔꯣ? ꯏꯃꯥꯟꯅꯕꯤ ꯃꯁꯤꯡꯁꯨ ꯁꯨꯗꯦ, ꯑꯗꯨꯅ ꯌꯨꯝꯗ ꯄꯨꯔꯛꯄꯅ ꯐꯔꯅꯤꯅ ꯈꯜꯂꯕ. ꯌꯥꯝ ꯄꯤꯖꯅꯤꯡꯉꯒ ꯅꯣꯡꯃꯒꯤ ꯑꯃꯃꯝ ꯄꯨꯒꯦ. ꯐꯔꯦ ꯐꯔꯦ, ꯇꯨꯏꯁꯟꯒꯤ ꯑꯣꯖꯥ ꯉꯥꯡꯅꯕ ꯆꯠꯂꯨꯔꯁꯦ, ꯑꯗꯨꯒ ꯌꯨꯝꯗ ꯍꯜꯂꯁꯤꯀꯣ. ꯍꯣꯏ ꯌꯥꯝꯕꯣꯡ. ꯅꯪꯅ ꯁꯨꯃꯥꯏꯅ ꯃꯔꯝ ꯃꯣꯛꯄꯁꯤꯅꯤ ꯑꯩꯅ ꯄꯥꯝꯃꯤꯁꯦ. ꯑꯗꯨꯝ ꯃꯣꯛꯇꯧꯅꯤꯀꯣ? ꯌꯥꯝꯕꯨꯡ ꯍꯣꯏꯗ ꯂꯩꯔꯒ ꯑꯩꯕꯨ ꯍꯥꯏꯕ ꯏꯟꯗ꯭ꯔꯗꯤ ꯀꯩꯗꯧꯅꯤ? ꯑꯁ, ꯌꯥꯝ ꯁꯥꯏꯀꯣ ꯅꯨꯡꯁꯥꯁꯦ. ꯈꯔ ꯂꯩꯕꯒꯅꯦ, ꯀꯥꯔ ꯍꯣꯡꯇꯛ ꯇꯧꯕ ꯑꯃ ꯂꯩꯁꯤꯁꯦ. ꯌꯥꯔꯦꯀꯣ, ꯁꯥꯇꯤꯟ ꯑꯣꯏꯅ ꯂꯩꯕꯤꯌꯨ. ꯍꯥꯟꯅꯗꯤ ꯈꯔ ꯁꯥꯎꯔꯞ ꯇꯧꯖꯔꯝꯕꯅꯤ, ꯑꯗꯨꯕꯨ ꯍꯟꯗꯛꯇꯤ ꯋꯥꯈꯜ ꯂꯩꯇꯥꯕ ꯍꯥꯏꯕꯗꯨ ꯑꯣꯏꯔ ꯃꯥꯜꯂꯦ. ꯅꯨꯄꯥꯁꯨ ꯑꯁꯥꯎꯕ ꯎꯠꯈꯤꯗ꯭ꯔꯦ. ꯇ꯭ꯌꯨꯁꯟ ꯑꯣꯖꯥ ꯍꯪꯅꯗꯨꯅ ꯁꯪꯗꯧꯕ ꯃꯇꯝꯁꯨ ꯍꯪꯅꯔꯦ. ꯀꯦꯕꯤꯅ ꯐꯔꯦ, ꯑꯗꯨꯗꯤ ꯅꯈꯣꯏꯅꯁꯨ ꯄꯥꯝꯖꯔꯦ ꯍꯥꯏꯕꯅꯤꯅ ꯃꯇꯝꯁꯤ ꯑꯩꯅ ꯑꯣꯏꯅ ꯌꯨꯝꯗ ꯂꯥꯛꯑꯒꯦ. ꯄꯥꯕꯨꯡ ꯅꯟꯗꯣꯁꯨ ꯑꯩꯈꯣꯏꯒꯤ ꯊꯥꯏꯅ ꯃꯇꯦꯡ ꯌꯥꯝ ꯄꯥꯡꯕꯤꯔꯛꯄꯅꯤ. ꯆꯦꯅ ꯁꯨꯝꯅ ꯌꯥꯕꯤꯔꯛꯄꯁꯦ ꯌꯥꯝ ꯅꯨꯡꯉꯥꯏ. ꯑꯩꯈꯣꯏꯁꯨ ꯀꯨꯞꯅ ꯈꯜꯂꯨꯔꯕꯅꯤ. ꯃꯇꯥꯡ ꯆꯞ ꯆꯥꯔꯦ. ꯍꯧꯖꯤꯛꯇꯒꯤ ꯄꯥꯕ ꯌꯥꯕ ꯃꯈꯩ ꯄꯥꯕ ꯍꯧꯔꯗꯧꯅꯤ. ꯀꯣꯂꯦꯖꯀꯤ ꯉꯥꯛꯇ ꯅꯠꯇꯕ ꯑꯇꯣꯞꯄ ꯀꯌꯥ ꯑꯃꯁꯨ ꯑꯩꯈꯣꯏꯅ ꯃꯇꯦꯡ ꯄꯥꯡꯕꯤꯅꯤꯗ. ꯊꯦꯡꯛ ꯌꯨ ꯑꯣꯖꯥ. ꯑꯗꯨꯗꯤ ꯏꯆꯦ, ꯑꯩꯈꯣꯏꯃꯨꯛ ꯊꯣꯛꯈ꯭ꯔꯒꯦ. ꯆꯥ ꯊꯛꯁꯦꯁꯨ ꯌꯥꯗꯦꯗꯣ. ꯀꯣꯟꯅ ꯃꯇꯥꯡ ꯆꯥꯕꯗ ꯆꯥꯛꯇꯨ ꯃꯣꯏꯅ ꯄꯨꯂꯞ ꯆꯥꯔꯁꯤ. ꯉꯁꯤꯒꯤꯗꯤ ꯍꯟꯈ꯭ꯔꯒꯦ. ꯍꯥꯏꯐꯦꯠ ꯋꯥꯔꯤ ꯁꯥꯟꯅꯔꯝꯂꯒ ꯑꯅꯤꯗꯨꯁꯨ ꯊꯣꯔꯛꯂꯦ. ꯅꯨꯄꯥꯗꯣ ꯍꯥꯏꯐꯦꯠ ꯂꯝꯕꯤ ꯀꯔꯝꯕꯅ ꯐꯒꯗꯒꯦ ꯈꯜꯂꯝꯃꯤ. ꯀꯩ ꯈꯜꯂꯤꯅꯣ ꯌꯥꯝꯕꯣ? ꯂꯝꯕꯤ ꯀꯥꯎꯔꯦꯅ ꯑꯃꯨꯛ ꯍꯥꯏꯔꯛꯇꯣꯏꯔꯣ? ꯅꯠꯇꯦꯗ, ꯀꯔꯝꯕꯅ ꯅꯛ ꯇꯧꯒꯦꯅ ꯌꯦꯡꯕꯅꯤ. ꯊꯥꯡꯃꯩꯕꯟ ꯃꯤꯃꯤ ꯁꯤꯡꯖꯨ ꯑꯍꯥꯎꯕꯗꯣ ꯄꯤꯖꯒꯦꯅ ꯇꯧꯕ. ꯌꯥꯏꯅꯦ, ꯂꯩꯔꯒ ꯌꯨꯝꯗ ꯄꯨꯈꯤꯁꯦ.
Hoini, nangna hairadi loin yare. Nupasu handakti ahongba lakre. Amuk hanna nupida che ngangbidre. Magi awat padum leibra haina manadum wabirame. Mama mapasu magi ahongba matauda nungaiba phaurame. Rasina Thoiba chatpadudi karam kanda tari haibano. Pau launarabo nangbo. Mama, handaki raisido inchatlani. Aisu makhoi manakta lakedi haibani. Somdasu thabak khara chinbagum tawri. Nangi yensingse thajadana chawri ene ha. Phanabu yengba nungairi. Anoba kangbo muk purabani. Lamsangi lamdo semjinba loirakpani ina ngairisi. Bimolsu thoradi marakta khoi anina sena haibani. Matam sina phattabane aide muksu pakhatine tawrise. Kai pakhattoinoda. Yen loiba aingondagi makhoina pamlagana yen mangairi pibidoise. Adogi natene. Nangnabudi nabuk tapine haina leidoini. Mina nangi yendo huraladi kamdoba. As, senaba yaba mi thamdoini. Yama akanda camera thetkani. Adaidi mayama masu tobuye. Nongmadi Manipur pumbagi yensi aina supply bu torokpa yarini. Ichana laurakpa khongthangdane. Khara phaba hairadi si oiramani. Munna khalluda aina toba toba khongthang. Hoi, ataisune yam phai. Mama di suti lobu ya doina dro. Chatlamdaida neniga unaroidraba. Nakhoi bangsu chatni na haibani. Aikhoi pulap chatladi angang mathanda kamain thamamni. Adugi samathakta ma khangba natine. Chummine. Aisu chattabana phadoiraside. Nang chatke di chatlo. Aina chatrasu sida sum leihogi. Phone da pau budi dum phaunage da. Bimolsu passport budi phangi haibani. Aidi thengadrana warurabani. Ho nang pabung nane Imphal Police ta changaga magi khangnaba SP do aduda khara taksile haibani. Makhoina su chinbiri nine. Aduna taba kaibu tawdorigi makhoina leibak irang leibasu nate hujikande. Ngaiko. Nangdi sarkargi thabaksi sungtaw tawraroi haina leirabra kaino. Tawraroi da mama. Chahi sina asasu thamara. Matangdi chade. Imabo haijaw hairadine nang wakhaldo khara khando. Ai khangini nangna lembi bu khalli haiba. Adubune naraibakta tamlamdre. Mama, aigi laibakte atopa tamkhrabani. Ai isana harauni yana laujai. Phare. Ngaiko. Nangna haiba paisa masingdo aina nangi account ta ngarang na hapkhrabani. Message kamta laktabro. Lai. Kaudum kawi. Bimolda sinadoini. Ngarang sumakhoida changubani. Ichikchi. Ma leiramde khangna adum changbado. Ichi sune. Aiga kaithelda thengnarami. Onthokna phakreda. Magi thabaktuda yanaba sinbiradi phadawni. Adu sune nakhoi bangna singani na hairibani. Mana ngamdradi aina oina tawrani. Aisu department amadi pairidana. Hoi, mama no oirasu mating do khra pangbiyu. Mama macha wari sanaringai nupidu changai. Bema, chango. Ras pakhatna haibagaising. Nang kyam kuira ikada lakpa. Haujiktani. Nachinthinu. Ekoi kai wari sanai tarami natra. Kanaroi ko nangi wari yaude. Haima, masibu karino ne. Khara pharian tawraga amuk henjala abra kaino. Yamba, ai kasum tahodi. Hojikta lakpani ba. Ras wakhaldana. Nangna nungairoidaba paw amata aina wanda tahaningde. Adunani. Adugi sarok nangna wanda saukhibane hena fai. Nangna nungairoido yardi. Ichabu kari haige haibano phamuni sida. Imanabina makhoida chak chasi laktaba yade na hairakpa. Handaki nongmaijing numitse. Aina di yadaw mande na haikibane. Yadaw mande na ti. Yarui ko khaiba kaidoge. Chak to di yumda sudum cha leiri side. Kaino he masidi. Nakhattoida tawlei wani. O irang to bapa maiba. Aina chebibaduni mana pamise. Kaigi chakni haige. Usau kata bro. Adogi dina teda. Makhoi mabung machagi chaumbagini. Misu yamde hai khare hena naksina tinarure. Adoda hairakpani. Bema kai lamdani haige. Kwa kai thelda lei haye. Makhoi mayumdo. Aisu chap chabidi khangdi mama. Angda su chatri. Yes. Angda chatri gaina. Asina lo na chat leiramdoni. Ahoin ki chatri yambo. Kaino nangna ituk tharaga wangangisa. Ha.
ꯆꯠꯄ ꯌꯥꯅꯕꯒꯤ ꯀꯗꯔ ꯇꯧꯔꯤꯔꯕ? ꯃꯁꯤ ꯌꯦꯡꯉꯨꯀꯣ, ꯃꯁꯤꯅ ꯉꯥꯡꯉꯤ ꯃꯌꯥꯝꯁꯦ. ꯌꯦꯡꯉꯨꯅꯦ ꯃꯃꯥ, ꯃꯥꯏ ꯃꯁꯛꯁꯦ ꯍꯥꯟꯅ ꯁꯨꯃꯥꯏꯅ ꯀꯩꯁꯨ ꯇꯧꯗꯕꯅꯦꯕ. ꯉꯥꯏꯍꯥꯛ ꯇꯨꯝꯃꯨꯔꯤ, ꯑꯗꯨꯒꯤꯅꯤ. ꯃꯤꯀꯞ ꯀꯥꯏꯍꯟꯕ ꯃꯈꯩ ꯐꯣꯟ ꯇꯧꯔꯛꯄꯗ ꯍꯧꯔꯛꯄꯅꯤ. ꯀꯅꯥꯏ ꯐꯣꯟ? ꯏꯆꯦ, ꯑꯩꯒꯤ ꯐꯣꯟꯗꯣ ꯌꯨꯝꯗ ꯂꯩꯕꯗꯅꯦ ꯏꯆꯥꯗ ꯄꯥꯏꯍꯟꯕꯅꯤ. ꯅꯪꯒꯤ ꯐꯣꯟ ꯑꯃ ꯂꯩꯕꯤꯔꯗꯧꯅꯤ. ꯀꯔꯝꯕ ꯂꯩꯁꯤꯒꯦꯅ ꯈꯜꯂꯤꯕꯅꯤ. ꯉꯁꯤ ꯑꯗꯨꯝ ꯂꯩꯔꯨꯆꯣ, ꯃꯃꯥ ꯄꯩꯁꯥ ꯄꯤꯒꯦ. ꯔꯥꯖꯅ, ꯃꯃꯥ, ꯈꯔ ꯂꯩꯔ ꯇꯞꯅ ꯂꯩꯁꯤꯗ. ꯍꯩꯕꯥꯛꯀꯩꯁꯦ, ꯉꯥꯏꯍꯥꯛ ꯅꯨꯃꯤꯠ ꯁꯤꯡꯉꯛꯄ꯭ꯔꯥ ꯌꯦꯡꯉꯨ, ꯑꯗꯨꯒ ꯂꯥꯏꯔꯤꯛ ꯑꯃꯨꯛ ꯌꯦꯡꯅꯕ, ꯀꯣ. ꯑꯁꯤ ꯍꯥꯏꯔꯝꯂꯒ ꯅꯨꯡꯁꯤꯗꯨ ꯊꯣꯛꯈ꯭ꯔꯦ. ꯔꯥꯁꯤꯅ, ꯀꯌꯥꯗ ꯆꯝꯂꯤꯕꯅꯣ ꯌꯦꯡꯉꯨꯅꯤ. ꯑꯉꯥꯡ ꯑꯁꯦ ꯅꯪꯅ ꯂꯥꯎꯍꯠꯇꯣꯏꯗ ꯇꯧꯔꯒ ꯂꯩ. ꯈꯔ ꯒ꯭ꯌꯥꯟꯗ ꯌꯥꯗꯦꯅꯦ, ꯃꯃꯥꯟꯗꯤ ꯈꯪꯗ꯭ꯔꯤꯕ. ꯀꯩꯅꯣ ꯑꯃꯨꯛ ꯇꯟꯖꯥꯁꯤꯗ ꯐꯣꯟ ꯃꯦꯠꯂꯤꯗꯨꯅ? ꯑꯣ, ꯇꯤꯀꯦꯠ ꯃꯃꯜ ꯌꯦꯡꯕꯅꯦ. ꯍꯌꯦꯡ ꯒꯨꯋꯥꯍꯥꯇꯤ ꯌꯧꯔꯒꯦ. ꯁꯟꯗꯦꯗ ꯆꯥꯛ ꯂꯩ ꯍꯥꯏꯁꯦ ꯑꯩꯅ ꯊꯤꯟꯕꯗ ꯇꯥꯗꯣꯏꯅꯤ. ꯑꯦ, ꯅꯪ ꯄꯥꯕꯨꯡꯅ ꯊꯤꯜꯂꯁꯨ ꯌꯥꯏ ꯀꯩꯅꯣ. ꯃꯈꯣꯏ ꯍꯥꯏꯔ ꯑꯗꯨꯒꯤ ꯃꯃꯥꯡꯗ ꯆꯠꯈ꯭ꯔꯅꯤ. ꯑꯗꯨ ꯑꯣꯏꯔꯁꯨ ꯆꯞ ꯆꯥꯔꯗꯧꯅꯦ ꯑꯩꯅ ꯁꯤꯜꯂꯤꯁꯦ. ꯑꯣ, ꯅꯪ ꯊꯣꯛꯄ ꯇꯧꯍꯧꯔꯣꯀꯣ, ꯑꯩꯁꯨ ꯊꯣꯛꯑꯒꯦ. ꯄꯩꯁꯥꯗꯣ ꯋꯥꯠꯂꯁꯨ ꯍꯧꯖꯤꯛ ꯈꯨꯗꯛꯀꯤ ꯑꯩꯁꯨ ꯂꯩꯇꯦ. ꯀꯅꯥꯗꯅꯣ ꯍꯪꯅꯁꯤꯀꯣ. ꯌꯥꯔꯦ ꯃꯃꯥ. ꯇꯧꯔꯣ ꯇꯧꯔꯣ, ꯑꯩ ꯊꯣꯛꯑꯦꯀꯣ. ꯁꯨꯛꯇꯣꯛ ꯁꯨꯛꯆꯤꯟ ꯇꯧꯗꯅ ꯇꯤꯀꯦꯠ ꯀꯛꯅꯕ ꯍꯣꯠꯅꯔꯤꯕ ꯁꯛꯐꯝꯗꯣ ꯌꯦꯡꯕꯗ ꯑꯉꯛꯄꯅꯤ. ꯆꯠꯂꯅꯨ ꯍꯥꯏꯅ ꯇꯝꯃꯝꯃ ꯃꯥꯜꯂꯦꯅꯦ ꯇꯧꯔꯤꯁꯦ. ꯌꯥꯗꯦꯕ ꯀꯛꯄ. ꯑꯩꯕꯨ ꯐꯣꯟꯗ ꯑꯣꯏꯅ ꯋꯥꯔꯤ ꯁꯥꯕꯅ ꯐꯗꯣꯏꯔꯥ? ꯀꯣꯟꯅ ꯊꯣꯔꯛꯑ ꯃꯇꯨꯡꯗ ꯒ꯭ꯌꯥꯟ ꯇꯥꯅ ꯋꯥꯔꯤ ꯁꯥꯕꯅ ꯍꯦꯟꯅ ꯐꯗꯧ ꯃꯥꯜꯂꯦ. ꯊꯥꯏꯅ ꯁꯅꯥꯅ ꯑꯩꯉꯣꯟꯗ ꯑꯗꯨ ꯆꯠꯇꯣꯏꯅꯤ ꯑꯗꯥ ꯆꯠꯇꯣꯏꯅꯤ ꯍꯥꯏꯅ ꯊꯤꯟꯍꯟꯕꯗꯣ, ꯑꯗꯨ ꯑꯗꯨꯝ ꯅꯤꯡꯁꯤꯡꯉꯦ. ꯑꯩꯒꯤ ꯑꯦꯛꯇꯤꯚꯥꯁꯦ ꯇꯣꯡꯅꯤꯡꯗꯦ ꯍꯥꯏꯗꯨꯅ ꯄꯥꯕꯨꯡꯒꯤ ꯒꯥꯔꯤ ꯄꯨꯈꯤꯕꯁꯨ ꯀꯌꯥꯅꯤ. ꯄꯩꯁꯥꯅ ꯂꯦꯞꯄ ꯌꯥꯔꯝꯗ꯭ꯔꯦ. ꯄꯥꯡꯒꯜ ꯊꯧꯅꯥ ꯐꯨꯗꯣꯛꯄꯅ ꯅꯨꯡꯁꯤꯕ ꯑꯣꯏꯔꯝꯗ꯭ꯔꯦ. ꯃꯥꯁꯨ ꯃꯥꯒꯤ ꯂꯝꯕꯤꯗ ꯅꯨꯡꯉꯥꯏꯅꯤ ꯈꯟꯅ ꯆꯠꯈ꯭ꯔꯦ. ꯑꯩꯁꯨ ꯀꯩꯝꯇ ꯑꯍꯦꯟꯕ ꯍꯥꯏꯕ ꯉꯝꯗ ꯑꯗꯨꯝ ꯂꯩꯍꯧꯔꯦ. ꯀꯥꯟꯅꯗꯦꯗ ꯁꯤꯗꯤ. ꯑꯉꯥꯡ ꯗꯨꯝꯈꯠꯅꯕ ꯍꯧꯔꯨꯒꯦ, ꯂꯥꯏꯔꯤꯛ ꯄꯥꯔꯝꯗ꯭ꯔꯗꯤ. ꯏꯃꯨꯡ ꯑꯅꯤ ꯌꯥꯅꯗꯨꯅ ꯕꯤꯅꯨꯕꯨ ꯏꯟꯗꯤꯌꯥ ꯋꯥꯡꯃ ꯂꯥꯟꯅ ꯄꯨꯒꯗꯕ ꯅꯨꯃꯤꯠꯇꯨꯅꯤ. ꯃꯆꯥꯅꯨꯄꯤꯗꯤ ꯑꯗꯨꯒꯤ ꯏꯔꯥꯡ ꯈꯪꯕ ꯅꯠꯇꯦ. ꯃꯃꯥꯒ ꯋꯥꯔꯤ ꯁꯥꯟꯅꯔꯦ. ꯃꯃꯥ, ꯑꯩꯁꯨ ꯏꯅꯛ ꯅꯛꯄꯁꯤꯕꯨ ꯌꯥꯝꯗꯤ ꯂꯥꯛꯅꯤꯡꯉꯤ. ꯑꯗꯨꯗ ꯑꯩꯁꯦ ꯀ꯭ꯂꯥꯁꯁꯨ ꯆꯠꯂꯤ. ꯆꯠꯂꯣꯏꯒ ꯍꯥꯏꯔꯗꯤꯅꯦ, ꯌꯥꯝꯕꯨꯡꯅ ꯃꯅꯥꯇꯣꯟꯗꯣ ꯎꯇꯨꯞꯃꯨꯛ ꯆꯥꯎꯅꯤ. ꯑꯁꯤꯗ ꯅꯠꯇꯦ, ꯃꯃꯤꯠꯁꯤꯅꯅꯦ ꯀꯣꯔꯐꯨꯗꯒꯤ ꯍꯦꯟꯅ ꯂꯥꯎꯅꯤ. ꯅꯪꯕꯨ ꯐꯍꯟꯅꯤꯡ ꯇꯧꯔꯤꯅꯤꯅꯦꯍꯦ. ꯑꯩꯁꯨ ꯏꯃꯥꯕꯨ ꯎꯅꯤꯡꯉꯛꯄ ꯃꯤꯀꯨꯞ ꯌꯥꯎꯗꯕ ꯅꯠꯇꯦ, ꯌꯥꯎꯋꯦ. ꯇꯨꯏꯁꯟ ꯑꯣꯖꯥꯅ ꯂꯥꯏꯔꯤꯛ ꯇꯥꯛꯏꯉꯩ ꯈꯜꯂꯤꯉꯩ ꯏꯃꯥꯅ ꯑꯩꯒꯤꯗꯃꯛ ꯃꯤ ꯑꯣꯏꯗꯕ ꯌꯥꯗꯦꯅ ꯍꯥꯏꯕꯗꯣ ꯑꯣꯏꯔꯅꯤ ꯍꯥꯏꯅ. ꯈꯪꯗꯕ ꯂꯩꯔꯁꯨꯅꯦ, ꯏꯆꯥꯁꯤꯗꯤ ꯆꯤꯊꯗꯅ ꯍꯪꯉꯨꯀꯣ. ꯍꯪꯗꯣꯏꯅꯦ. ꯑꯗꯨꯏ ꯃꯊꯛꯇ ꯌꯥꯝꯕꯨꯡꯁꯦ ꯌꯥꯝ ꯐꯩ. ꯍꯥꯟꯅꯒꯤ ꯏꯁꯧꯗꯣ ꯑꯗꯨ ꯇꯧꯗ꯭ꯔꯦ ꯃꯃꯥ. ꯑꯩꯅ ꯀꯣꯛ ꯆꯤꯛꯑꯦ ꯈꯛ ꯍꯥꯏꯕꯗꯅꯦ, ꯍꯤꯗꯥꯛ ꯆꯥꯒꯗ꯭ꯔꯥ ꯀꯩ ꯇꯧꯅꯤꯅ ꯃꯥꯅ ꯑꯩꯉꯣꯟꯗ ꯆꯩꯈꯤꯕꯗꯣ ꯏꯀꯥꯏꯔ ꯃꯥꯜꯂꯦ. ꯏꯆꯥ ꯂꯥꯟꯗꯤꯌꯦ, ꯅꯪ ꯌꯥꯝꯕꯨꯡꯁꯨ ꯂꯥꯟꯗꯦ. ꯐꯤꯕꯝ ꯎꯄꯥꯏꯅꯅꯦ ꯂꯥꯟꯕꯗ ꯇꯥꯈꯤꯕꯅꯦ. ꯄꯥꯕꯨꯡꯒ ꯏꯃꯥꯒꯁꯨ ꯌꯥꯝ ꯐꯩꯗ. ꯑꯩꯕꯨ ꯃꯆꯥ ꯅꯤꯡꯉꯣꯜꯗꯧꯅ ꯈꯟꯕꯤ. ꯊꯣꯛꯈꯤꯕ ꯏꯔꯥꯡꯗꯣ